ꯑꯁꯂꯥꯃꯨ ꯑꯂꯥꯏꯀꯨꯝ, ꯖꯨꯃꯥ ꯃꯨꯕꯥꯔꯛ ꯑꯦꯕ꯭ꯔꯤꯋꯥꯟ꯫ ꯃꯌꯥꯝ, ꯉꯁꯤꯁꯦ ꯑꯩ ꯀꯩꯅꯣꯝ ꯌꯦꯡꯍꯜꯂꯒꯦꯀꯣ꯫ ꯑꯩꯈꯣꯏꯁꯤ ꯃꯁꯖꯤꯗꯁꯤ ꯃꯊꯣꯜ ꯑꯃ, ꯑꯅꯤ, ꯑꯍꯨꯝ, ꯃꯔꯤ, ꯃꯔꯤꯅꯦꯕꯀꯣ ꯑꯩꯈꯣꯏ ꯃꯍꯂꯥꯁꯤꯒꯤ꯫ ꯑꯗꯨꯒ ꯁꯤꯗ ꯍꯧꯒꯠꯇꯈ꯭ꯔꯦ ꯍꯧꯖꯤꯛꯇꯤꯀꯣ꯫ ꯁꯤ ꯁꯣꯔꯣꯛꯁꯤꯗꯁꯨ ꯃꯤ ꯁꯣꯜꯂꯤꯅꯦ ꯑꯃꯨꯛꯀ ꯆꯟꯗꯗꯅ꯫ ꯄꯨꯔꯥ ꯌꯦꯡꯉꯨꯅꯦ ꯁꯤ ꯃꯌꯥꯝꯁꯦ ꯌꯦꯡꯉꯨ, ꯃꯁꯖꯤꯗ ꯑꯃꯗꯅꯤ ꯊꯣꯛꯏꯁꯦ꯫ ꯑꯩꯈꯣꯏ ꯃꯣꯍꯂꯥ, ꯑꯩꯅ ꯂꯩꯔꯤꯁꯤ ꯃꯣꯍꯂꯥꯒꯤꯅꯤꯀꯣ ꯁꯦ꯫ ꯁꯣꯝꯗꯁꯨ ꯋꯥꯠꯇꯦ, ꯂꯦꯞꯇꯦ ꯊꯣꯛꯂꯛꯏꯁꯦ ꯌꯦꯡꯉꯨ ꯇꯣ ꯁꯦ꯫ ꯊꯣꯛꯂꯛꯏꯁꯦ ꯌꯦꯡꯉꯨ ꯇꯣ ꯁꯣꯝꯗꯁꯨ꯫ ꯁꯤꯗꯗꯤ ꯑꯩꯈꯣꯏꯒꯤ ꯃꯣꯗꯤ, ꯌꯣꯒꯤꯒ ꯆꯪꯕ ꯌꯥꯕ ꯖꯥꯠ ꯅꯠꯇꯦ꯫ ꯌꯥꯝ ꯐꯖꯅ ꯁꯤꯗꯗꯤ ꯂꯩꯔꯤꯕ ꯍꯤꯟꯗꯨꯁꯨ ꯃꯨꯁꯂꯤꯝꯁꯨ ꯌꯥꯝ ꯔꯦꯁꯄꯦꯛ ꯂꯩꯅꯩ꯫ ꯁꯤꯗ ꯌꯣꯜꯂꯤꯁꯤꯡꯁꯤ ꯍꯤꯟꯗꯨ ꯃꯌꯥꯝ ꯌꯥꯎꯔꯤꯅꯤ꯫ ꯀꯅꯥꯝ ꯈꯠꯅꯗꯦ ꯇꯨ ꯁꯤ, ꯂꯣꯏ ꯍꯨꯟꯗꯣꯛꯅꯔꯒꯅꯤ ꯊꯝꯃꯤꯁꯤ ꯇꯨ, ꯀꯅꯥꯝ ꯍꯨꯔꯥꯟꯅꯗꯦ ꯇꯨ ꯁꯤ꯫ ꯁꯤ ꯖꯨꯃꯥ ꯁꯣꯟꯕ ꯂꯣꯏ ꯆꯪꯈ꯭ꯔꯤꯅꯤ꯫ ꯁꯤ ꯀꯅꯥꯝ ꯍꯨꯔꯥꯟꯅꯗꯦ ꯇꯨ ꯁꯤ꯫ ꯅꯃꯥꯖ ꯁꯣꯜꯂꯤꯁꯤ ꯂꯝꯕꯤꯗꯅꯤ ꯇꯨ ꯁꯤ, ꯌꯦꯡꯉꯣ ꯇꯨ꯫ ꯂꯝꯕꯤꯗꯅꯤ ꯁꯣꯜꯂꯤꯁꯦ꯫ ꯑꯗꯣ ꯁꯤ ꯌꯦꯡꯉꯣ, ꯁꯤ ꯄꯨꯡꯗꯣꯟꯅꯤ꯫ ꯑꯁ, ꯍꯩꯀꯛ ꯂꯩꯔꯦ ꯇꯨ ꯁꯤꯗ, ꯍꯩꯀꯛ ꯂꯩꯔꯦ꯫ कैसे दे रहा है? 40 रुपए, 40 रुपए। कच्चा लगा यार। कच्चा सिंगाड़ा है? 30 रुपए लगा। नहीं, 30 रुपए नहीं लगा। वो 100 का ढाई नहीं वो बेच रहे हैं, 100 के ढाई हम दे रहे हैं, ले लो। 100 के ढाई। अब इधर सारों का क्या करेंगे? अब दादा बताओ, 5 रुपए ना कमाएंगे तो क्या करेंगे? एक मिनट, मेरा दूसरा मोबाइल लेके आ रहा हूँ। ꯍꯩꯀꯛꯁꯨ ꯐꯪꯉꯦꯀꯣ ꯁꯦ꯫ ꯁꯤꯅꯤ ꯏꯆꯤꯜ ꯏꯅꯥꯎꯁꯤꯡ, ꯍꯥꯏꯖꯅꯤꯡꯕꯒꯤ ꯃꯛꯁꯠꯇꯤ ꯀꯔꯤꯅꯣ ꯍꯥꯏ ꯀꯥꯟꯗ, ꯑꯩꯅ ꯍꯥꯏꯖꯅꯤꯡꯕꯗꯤ ꯀꯔꯤꯅꯣ ꯍꯥꯏꯕꯗ, ꯁꯤꯗ ꯍꯤꯡꯃꯤꯟꯅꯔꯤꯕ ꯑꯩꯈꯣꯏꯁꯤꯡꯁꯦ, ꯁꯤꯗ ꯍꯤꯟꯗꯨ ꯃꯌꯥꯝ ꯂꯩꯀꯣ, ꯑꯗꯨ ꯁꯤꯗ ꯑꯩꯈꯣꯏꯒꯤ ꯀꯩꯗꯧꯕꯁꯤꯡ ꯂꯣꯏ ꯇꯟ ꯍꯧꯔꯒ, ꯑꯗꯨꯗꯒꯤ ꯀꯩꯗꯧꯔ ꯂꯩꯁꯤꯡꯁꯦ, ꯁꯤ ꯑꯩꯈꯣꯏ ꯃꯨꯁꯂꯤꯝꯒ ꯃꯩꯇꯩ ꯂꯣꯏ ꯁꯨꯅ ꯂꯩ ꯖꯥꯇꯤꯁꯤꯡꯁꯦ꯫ ꯑꯗꯣ ꯇꯧꯕꯇꯕꯨ ꯉꯁꯤꯐꯥꯎ ꯈꯠꯅꯗꯦ꯫ ꯅꯃꯥꯖ ꯃꯇꯝ ꯃꯤꯒꯤ ꯑꯣꯏꯔꯛꯄꯗ ꯂꯝꯕꯤꯗ ꯊꯦꯂꯥꯗ ꯑꯩꯈꯣꯏꯒꯤ ꯍꯤꯟꯗꯨꯒꯤ ꯃꯤꯑꯣꯏꯁꯤꯡꯅ ꯄꯣꯠ ꯆꯩ ꯌꯣꯟꯕꯁꯦ ꯂꯣꯏꯅ ꯃꯥꯏ ꯃꯥꯏ ꯁꯥꯏꯠ ꯇꯧꯈꯤꯑꯕ꯫ ꯀꯌꯥꯝ ꯔꯦꯁꯄꯦꯛ ꯇꯧꯅꯔꯤ꯫ ꯑꯗꯣ ꯑꯩ ꯁꯨꯝ ꯅꯨꯡꯉꯥꯏꯇꯗꯅ ꯉꯁꯤꯁꯦ ꯏꯔꯝꯗꯝꯗꯨꯗ ꯁꯨꯃꯥꯏꯅ ꯑꯣꯏꯔꯗꯤ ꯀꯔꯤ ꯑꯣꯏꯒꯅꯤ, ꯀꯃꯥꯏꯅ ꯅꯨꯡꯉꯥꯏꯒꯅꯤ, ꯌꯥꯝꯅ ꯅꯨꯡꯉꯥꯏꯒꯅꯦꯅ ꯈꯜꯂꯒ ꯑꯩꯅ ꯁꯨꯝ ꯃꯌꯥꯝꯗ ꯑꯩꯅ ꯁꯤꯌꯥꯔ ꯇꯧꯔꯛꯄꯅꯤꯀꯣ꯫ ꯀꯩꯁꯨ ꯂꯩꯇꯦ, ꯑꯜꯂꯥꯍꯅ ꯑꯐꯕ ꯇꯧꯍꯟꯁꯅꯨ꯫ ꯑꯩꯈꯣꯏ ꯄꯨꯝꯅꯃꯛꯄꯨ ꯁꯦꯝꯕꯤꯔꯤꯕ ꯇꯥꯏꯕꯪꯄꯥꯜ ꯁꯤꯕꯨ ꯁꯦꯝꯕꯤꯔꯤꯕ ꯃꯄꯨꯅ ꯆꯥꯟꯕꯤꯕ ꯑꯣꯏꯁꯅꯨ꯫ ꯑꯩꯈꯣꯏ ꯑꯐꯕ ꯋꯥꯈꯜ ꯈꯟꯁꯤ, ꯅꯨꯡꯁꯤꯅꯅ ꯍꯤꯡꯃꯤꯟꯅꯁꯤ꯫ ꯅꯨꯡꯁꯤꯕ ꯍꯥꯏꯕꯁꯤꯗꯒꯤ ꯍꯦꯟꯅ ꯐꯕ ꯂꯩꯕ ꯅꯠꯇꯦ꯫ ꯑꯗꯨꯅ ꯏꯆꯤꯜ ꯏꯅꯥꯎꯁꯤꯡꯗ ꯑꯩꯅ ꯑꯃꯨꯛꯀꯁꯨ ꯍꯝꯕꯜ ꯔꯤꯀ꯭ꯋꯦꯁꯅꯤ, ꯑꯩꯈꯣꯏꯒꯤ ꯄꯥꯉꯜ ꯏꯆꯤꯜ ꯏꯅꯥꯎꯗꯒꯤꯁꯨ ꯑꯩꯉꯣꯟꯗ ꯑꯦꯇꯦꯛ ꯇꯧꯕ ꯃꯌꯥꯝ ꯌꯥꯎꯏ꯫ ꯑꯩꯅ ꯉꯁꯥꯏ ꯄꯣꯁ ꯑꯃ ꯇꯧꯕꯅꯦ, ꯑꯗꯨꯒꯤꯗꯨꯗ ꯑꯩꯈꯣꯏꯒꯤ ꯄꯥꯉꯜꯁꯤꯡꯁꯤꯗꯤ ꯀꯔꯤ ꯐꯠꯇ꯭ꯔꯕ, ꯖꯕꯥꯟ ꯂꯩꯇ꯭ꯔꯕꯅ ꯇꯧꯏ꯫ ꯑꯗꯨ ꯅꯠꯇꯦ꯫ ꯑꯩꯈꯣꯏꯒꯤ ꯃꯗꯨꯒꯤ ꯑꯩꯅ ꯈꯪꯉꯛꯄ, ꯑꯩꯅ ꯎꯖꯔꯛꯄ, ꯑꯩꯅ ꯊꯦꯡꯅꯖꯔꯛꯄ ꯑꯗꯨꯗ ꯍꯥꯏꯖꯕꯅꯤ꯫ ꯃꯩꯇꯩ ꯏꯆꯤꯜ ꯏꯅꯥꯎꯁꯤꯡ, ꯊꯥꯏꯅꯒꯤ ꯑꯍꯜ ꯂꯃꯟ, ꯑꯩꯈꯣꯏ ꯏꯄꯥ ꯏꯄꯨꯁꯤꯡꯅ ꯑꯩꯈꯣꯏꯗ ꯂꯤꯕꯤꯕꯗ ꯌꯥꯝꯅ ꯖꯕꯥꯟ ꯂꯩ ꯑꯃꯗꯤ ꯊꯛꯁꯤ ꯈꯥꯁꯤ ꯕꯦꯕꯥꯔ ꯌꯥꯝꯅ ꯂꯩ, ꯀꯥꯏꯗꯕꯅꯤ ꯃꯩꯇꯩ ꯏꯆꯤꯜ ꯏꯅꯥꯎꯁꯤꯡꯁꯤ ꯍꯥꯏꯕꯁꯦ, ꯁꯤ ꯑꯩꯒꯤ ꯏꯄꯥ ꯏꯄꯨ ꯑꯣꯖꯥ ꯒꯨꯔꯨꯁꯤꯡꯅ ꯇꯝꯕꯤꯔꯛꯄ꯫ ꯑꯗꯨꯗ ꯑꯩꯅ ꯃꯩꯇꯩ ꯅꯨꯡꯁꯤꯕꯒꯤ, ꯑꯗꯒꯤ ꯃꯩꯇꯩ ꯈꯛꯀꯤ ꯐꯩꯌꯦꯅ ꯍꯥꯏꯕ ꯅꯠꯇꯦ꯫ ꯃꯗꯨ ꯍꯤꯁꯇ꯭ꯔꯤꯅꯤ, ꯑꯁꯦꯡꯕ ꯍꯥꯏꯔꯝꯕ ꯑꯩꯉꯣꯟꯗ ꯇꯥꯛꯂꯛꯄꯗꯨꯅꯤ꯫ ꯅꯈꯣꯏꯁꯨ ꯑꯄꯥꯝꯕ ꯆꯠꯂꯨ, ꯃꯗꯨ ꯑꯩ ꯆꯠꯂꯣ, ꯐꯣꯂꯣ ꯇꯧ꯫ ꯃꯩꯇꯩ ꯏꯆꯤꯜ ꯏꯅꯥꯎꯁꯤ ꯕꯦꯕꯥꯔ ꯌꯥꯝꯅ ꯀꯥꯏꯗꯕ, ꯊꯛꯁꯤ ꯈꯥꯁꯤ ꯅꯥꯏꯕꯅꯤ ꯍꯥꯏꯈꯤꯕ ꯂꯩꯇꯦ꯫ ꯑꯩꯅ ꯈꯪꯖꯕꯗꯣ ꯑꯩ ꯐꯣꯂꯣ ꯇꯧꯖꯕꯅꯤ꯫ ꯑꯗꯣ ꯑꯩꯈꯣꯏ ꯁꯤꯗ ꯍꯥꯏꯕ꯭ꯔꯤꯠ ꯑꯃꯅꯤꯅ ꯄꯪꯉꯥꯡ ꯉꯥꯡꯉꯒ ꯃꯩꯇꯩ ꯏꯆꯤꯜ ꯏꯅꯥꯎ ꯐꯠꯇꯦ ꯍꯥꯏꯕꯗꯤ ꯌꯥꯔꯣꯏ ꯂꯣꯏꯅ꯫ ꯑꯗꯣ ꯑꯩ ꯉꯁꯤ ꯐꯥꯎꯗꯁꯨ ꯑꯩ ꯑꯗꯨꯒꯤ ꯂꯩꯇꯕꯅꯤ꯫ ꯑꯗꯨꯗ ꯏꯆꯤꯜ ꯏꯅꯥꯎꯁꯤꯡꯗ ꯑꯩꯅ ꯍꯥꯏꯅꯤꯡꯉꯤꯗꯤ, ꯑꯩꯈꯣꯏꯗꯤ ꯋꯥ ꯉꯥꯡꯕꯗ ꯃꯩꯇꯩ ꯈꯛꯀꯤ ꯉꯥꯡꯕꯁꯨ ꯌꯥꯗꯦ, ꯄꯥꯉꯜꯒꯤꯁꯨ ꯉꯥꯡꯕ ꯌꯥꯗꯦ, ꯀꯨꯀꯤꯒꯤ ꯉꯥꯡꯕ ꯌꯥꯗꯦ, ꯅꯥꯒꯥꯒꯤ ꯉꯥꯡꯕ ꯌꯥꯗꯦ꯫ ꯑꯗꯨꯝ ꯑꯃꯒꯤꯁꯨ ꯑꯃꯒꯤꯁꯨ ꯑꯗꯨꯝ ꯉꯥꯡꯖꯕꯅꯤ꯫ ꯌꯨꯝ ꯌꯧꯔꯦ ꯃꯌꯥꯝ, ꯌꯥꯝ ꯋꯥꯈ꯭ꯔꯦ꯫ ꯏꯁꯤꯡ ꯈꯔ ꯊꯛꯈꯤꯒꯦꯀꯣ꯫ ꯑꯗꯨꯅ ꯑꯩꯅ ꯍꯥꯏꯅꯤꯡꯕꯗꯤ, ꯑꯗꯣ ꯃꯩꯇꯩ ꯏꯆꯤꯜ ꯏꯅꯥꯎꯁꯤꯡ ꯖꯕꯥꯟ ꯂꯩ, ꯊꯥꯏꯅꯩ ꯑꯍꯟꯁꯤꯡꯅ ꯍꯥꯏꯔꯝꯃꯤ, ꯑꯗꯒꯤ ꯃꯆꯤꯟ ꯊꯤꯗꯦ꯫ ꯍꯌꯦꯡ ꯍꯥꯏꯕꯁꯤ ꯍꯌꯦꯡ ꯄꯩꯁꯥ ꯑꯗꯨꯝ ꯄꯤꯔꯛꯀꯅꯤ, ꯍꯪꯆꯤꯠ ꯍꯥꯏꯕꯁꯤ ꯍꯪꯆꯤꯠ ꯑꯗꯨꯝ ꯄꯤꯔꯛꯀꯅꯤ꯫ ꯁꯨꯝꯕꯒꯤ ꯑꯩꯈꯣꯏꯗ ꯇꯝꯕꯤꯔꯝꯕꯗꯣ ꯑꯩꯅ ꯁꯨꯝ ꯐꯣꯡꯗꯣꯛꯆꯕꯅꯤ ꯃꯌꯥꯝꯗ꯫ ꯑꯗꯣ ꯃꯤꯔꯝꯁꯤꯗ ꯑꯩꯈꯣꯏꯅ ꯂꯩꯕꯗ ꯁꯤꯗ ꯆꯠꯅꯔꯤꯕꯗꯣ ꯍꯥꯏꯐꯦꯠ ꯅꯣꯏ ꯎꯔꯦ꯫ ꯑꯗꯣ ꯁꯤ ꯃꯇꯧ ꯇꯝꯁꯦꯕ ꯑꯩꯈꯣꯏ꯫ ꯌꯦꯡꯉꯨ, ꯅꯃꯥꯖ ꯁꯣꯟꯕ ꯃꯇꯝ ꯄꯣꯠ ꯆꯩ ꯂꯣꯏ ꯍꯨꯟꯗꯣꯛꯑꯒꯅꯤ ꯊꯝꯃꯝꯃꯤꯗꯣ, ꯀꯅꯥꯝ ꯍꯨꯔꯥꯟꯅꯗꯦ꯫ ꯑꯗꯨꯗꯒꯤ ꯍꯤꯟꯗꯨꯁꯤꯡꯗꯨꯁꯨ, ꯑꯗꯨ ꯄꯣꯠ ꯆꯩ ꯌꯣꯜꯂꯤꯕ ꯍꯤꯟꯗꯨꯁꯤꯡꯗꯨꯁꯨ ꯅꯃꯥꯖ ꯃꯇꯝ ꯑꯣꯏꯕꯗ ꯂꯣꯏ ꯁꯥꯏꯠ ꯇꯧꯔꯒ ꯂꯩ ꯃꯁꯖꯤꯗꯇꯨꯒꯤ ꯃꯃꯥꯡꯗ꯫ ꯀꯅꯥꯝ ꯈꯠꯅꯗꯦ, ꯌꯦꯠꯅꯗꯦ, ꯂꯥꯎꯅꯗꯦ꯫ ꯁꯣꯔꯣꯛꯇꯁꯨ ꯑꯗꯨꯝ ꯃꯥꯏ ꯃꯥꯒꯤ ꯙꯔꯃꯒꯤ ꯂꯥꯏꯅꯤꯡꯗꯨ ꯂꯥꯏꯁꯣꯟꯗꯨ ꯇꯧꯔꯒ ꯑꯗꯨꯝ ꯆꯠꯈꯤꯑꯕ꯫ ꯑꯗꯨ ꯊꯝꯅꯤꯡꯕ ꯃꯁꯛꯇꯤ, ꯑꯩꯒꯤ ꯄꯥꯟꯗꯝꯗꯤ, ꯑꯩꯒꯤ ꯋꯥꯈꯜꯂꯣꯟꯗꯤ ꯀꯔꯤꯅꯣ ꯍꯥꯏ ꯀꯥꯟꯗ, ꯀꯅꯥꯒꯨꯝꯕ ꯑꯃꯅ ꯏꯁꯣꯔ ꯈꯨꯔꯨꯝꯃꯦ ꯃꯥꯒꯤ ꯙꯔꯃꯗꯨꯒꯤ, ꯃꯥꯏ ꯃꯃꯥꯡꯗ ꯁꯝꯕꯤꯔꯣꯏꯗꯕꯅꯦꯕ, ꯃꯥꯕꯨ ꯑꯩꯈꯣꯏ ꯁꯦꯟꯅꯕꯤꯒꯗꯕꯅꯦꯕ꯫ ꯃꯥꯅ ꯅꯤꯡꯖꯔꯤꯕ ꯂꯥꯏꯗꯣ, ꯑꯗꯨ ꯃꯥꯅ ꯅꯤꯡꯖꯔꯤꯕ ꯏꯁꯣꯔꯗꯨꯗ꯫ ꯑꯗꯨ ꯅꯠꯇꯕꯤꯗ ꯑꯩꯈꯣꯏꯗꯤ ꯀꯔꯦꯝ ꯀꯊꯥꯏꯅꯕꯤꯕ, ꯇꯨꯄꯤ ꯎꯞꯄ ꯑꯩꯉꯣꯟꯗꯕꯨ ꯕꯪꯒ꯭ꯂꯥꯗꯦꯁꯤ ꯃꯥꯜꯂꯦ ꯍꯥꯏꯕꯒꯨꯝꯕ, ꯏꯟꯗꯤꯌꯥ ꯃꯅꯨꯡꯗ ꯂꯩꯔꯤꯕ ꯇꯨꯄꯤ ꯎꯞꯄ ꯃꯣꯏꯁꯤꯅ ꯀꯔꯝꯍꯥꯏꯅ ꯇꯧꯔꯤꯕ? ꯁꯨꯝꯕꯁꯨ ꯌꯥꯎꯔꯤ꯫ ꯑꯗꯒꯤ ꯑꯩꯈꯣꯏꯒꯤ ꯄ꯭ꯔꯃꯣꯗ ꯁꯤꯡ ꯑꯅ ꯑꯩꯈꯣꯏ ꯃꯩꯇꯩ ꯂꯤꯄꯨꯟꯒꯤ ꯑꯍꯜꯗꯣ, ꯑꯗꯨ ꯃꯆꯤꯟ ꯃꯈꯥꯁꯨ ꯊꯤꯔꯤ ꯑꯩꯒꯤ ꯀꯩꯗ, ꯀꯃꯦꯟꯗ꯫ ꯑꯍꯜ ꯑꯃ ꯑꯣꯏꯔꯒ ꯂꯤꯗꯔ ꯑꯃꯅꯦꯅ ꯁꯤꯕꯨ ꯃꯆꯤꯟ ꯃꯈꯥ ꯀꯥꯝꯄꯦꯠ ꯉꯥꯡꯕꯁꯤ ꯀꯃꯥꯏꯅ ꯈꯜꯂꯤꯅꯣ ꯈꯪꯗ꯭ꯔꯦ꯫ ꯊꯥꯡꯖꯝ ꯉꯥꯟꯕ ꯀꯪꯂꯩꯆꯥ, ꯄꯥꯉꯜꯗꯁꯨ ꯄꯥꯉꯜ ꯐꯨꯔꯨꯞ ꯅꯨꯡꯁꯤꯕ ꯁꯥꯕ ꯃꯆꯨꯝ ꯆꯥꯕ ꯌꯥꯝꯅ ꯂꯩ꯫ ꯃꯈꯣꯏ ꯀꯤꯕꯗꯒꯤ ꯃꯨꯁꯂꯤꯝ ꯄꯥꯉꯜ ꯑꯣꯏꯕ ꯇꯣꯛꯂꯣ ꯍꯥꯏꯔꯁꯨ ꯇꯣꯛꯀꯗꯕ ꯌꯥꯝꯅ ꯂꯩꯔꯦꯗ꯫ ꯄꯥꯉꯜꯗꯁꯨ ꯂꯩ, ꯂꯩ, ꯂꯩ꯫ ꯃꯆꯨꯝ ꯆꯥꯕ ꯌꯥꯝ ꯂꯩ꯫ ꯃꯗꯨ ꯑꯩ ꯂꯥꯟꯅ ꯍꯥꯏꯔꯣꯏ, ꯄꯥꯉꯜ ꯈꯛ ꯐꯩ ꯍꯥꯏꯕ ꯌꯥꯔꯣꯏ꯫ ꯑꯩꯈꯣꯏꯗꯁꯨ ꯃꯌꯥꯝ ꯂꯩꯌꯦ꯫ ꯑꯩꯕꯨꯁꯨ ꯑꯦꯇꯦꯛ ꯇꯧꯕ ꯃꯌꯥꯝ ꯂꯩꯕꯅꯦ꯫ ꯄꯥꯉꯜꯗꯁꯨ ꯑꯩ ꯑꯦꯇꯦꯛ ꯇꯧꯕ ꯃꯌꯥꯝ ꯂꯩꯕꯅꯦꯕ꯫ ꯀꯅꯥꯒꯨꯝꯕꯅꯗꯤ ꯈꯜꯂꯝꯒꯅꯤ ꯃꯥꯁꯤ ꯄꯥꯉꯜꯒꯤ ꯈꯛ ꯋꯥ ꯉꯥꯡꯉꯤ, ꯄꯥꯉꯜ ꯈꯛ ꯀꯟꯈꯠꯂꯦꯅ꯫ ꯅꯣ, ꯑꯩ ꯄꯥꯉꯜꯒꯤ ꯃꯌꯥꯝ ꯑꯦꯛꯁꯄꯣꯖ ꯇꯧꯈ꯭ꯔꯕꯅꯤ꯫ ꯄꯥꯉꯜꯒꯤ ꯑꯩꯈꯣꯏꯒꯤ ꯃꯤꯌꯥꯝꯒꯤ ꯁꯦꯟꯖꯥ ꯊꯨꯝꯖꯥ ꯇꯧꯕ, ꯃꯤꯌꯥꯝꯒꯤ ꯀꯔꯣꯔ ꯀꯔꯣꯔ ꯂꯥꯛꯆꯜꯂ ꯂꯩꯕ ꯑꯗꯨꯝꯕꯁꯤꯡꯗꯣ ꯑꯩꯅ ꯃꯤꯌꯥꯝꯗ ꯑꯦꯛꯁꯄꯣꯖ ꯇꯧꯈ꯭ꯔꯕꯅꯦ꯫ ꯑꯗꯣ ꯄꯥꯉꯜꯗꯁꯨ ꯃꯌꯥꯝ ꯑꯃ ꯂꯩ꯫ ꯉꯁꯤꯁꯨ ꯃꯦꯁꯦꯟꯖꯔꯗ ꯌꯥꯝꯅ ꯍꯥꯏꯔꯛꯈꯤꯕꯅꯦ꯫ ꯑꯩ ꯉꯁꯥꯏ ꯄꯣꯁ ꯑꯃ, ꯃꯩꯇꯩ ꯏꯆꯤꯜ ꯏꯅꯥꯎꯁꯤꯡ ꯖꯕꯥꯜ ꯂꯩꯕꯅꯤ ꯑꯃꯗꯤ ꯊꯛꯁꯤ ꯈꯥꯁꯤ ꯅꯥꯏꯕꯅꯤ, ꯅꯈꯣꯏꯒꯤ ꯃꯇꯧꯁꯤ ꯎꯕꯗ ꯑꯩꯈꯣꯏꯗꯤ ꯏꯀꯥꯏꯔꯦꯅ ꯍꯥꯏꯕꯒꯤ ꯄꯣꯁꯇꯣ, ꯑꯗꯣ ꯔꯤꯑꯦꯛ ꯇꯧꯔꯒ ꯑꯗꯨꯗꯗꯤ ꯀꯃꯦꯟ ꯏꯕ ꯉꯝꯗ꯭ꯔꯒ ꯃꯦꯁꯦꯟꯖꯔꯗ ꯅꯞꯄꯛꯀꯅꯤꯀꯣ꯫ ꯅꯁꯥ ꯅꯁꯥꯒꯤꯗꯣ ꯁ꯭ꯀ꯭ꯔꯤꯟꯁꯣꯠ ꯂꯧꯔ ꯅꯞꯄꯛꯀꯅꯤ꯫ ꯑꯗꯨꯅ ꯋꯥ ꯍꯥꯏꯕꯗ ꯑꯩꯈꯣꯏ ꯐꯖ ꯐꯖꯅ ꯈꯜꯂꯒ ꯉꯥꯡꯕꯤꯔꯛꯑꯣ ꯑꯩꯈꯣꯏꯗ ꯉꯥꯡꯕꯗꯗꯤ꯫ ꯑꯗꯨꯅ ꯄꯥꯉꯜ ꯐꯔꯦ ꯍꯥꯏꯔꯒꯅ ꯑꯃꯅ ꯍꯔꯥꯎꯕ, ꯃꯩꯇꯩ ꯐꯔꯦ ꯍꯥꯏꯅ ꯑꯗꯨ ꯂꯩꯇꯦ ꯑꯩꯉꯣꯟꯗ꯫ ꯑꯆꯨꯝꯕꯗꯨꯕꯨ ꯑꯆꯨꯝꯕꯅꯤ, ꯄꯥꯉꯜ ꯐꯠꯇ꯭ꯔꯦ, ꯄꯥꯉꯜ ꯐꯠꯇ꯭ꯔꯦ, ꯄꯥꯉꯜ ꯍꯨꯔꯥꯜꯂꯦ, ꯄꯥꯉꯜ ꯍꯨꯔꯥꯜꯂꯦ, ꯃꯩꯇꯩꯗꯩ ꯍꯨꯔꯥꯜꯂꯦ, ꯃꯩꯇꯩ ꯍꯨꯔꯥꯜꯂꯦ, ꯁꯤ ꯍꯥꯏꯔꯛꯀꯅꯤ ꯗꯥꯏꯔꯦꯛ꯫ ꯑꯗꯨꯁꯨ ꯗꯥꯏꯔꯦꯛ ꯀꯝꯃꯨꯅꯤꯇꯤꯁꯨ ꯄꯟꯕ ꯌꯥꯗꯦ꯫ ꯇꯣꯝꯕꯗꯣ, ꯆꯥꯎꯕꯗꯣ, ꯑꯗꯨꯗꯒꯤ ꯍꯣꯡꯕꯗꯣ ꯀꯟꯒꯗꯕꯅꯤ꯫ ꯑꯗꯨꯅ ꯑꯩꯈꯣꯏꯒꯤ ꯂꯩꯔꯤꯕ ꯏꯆꯤꯜ ꯏꯅꯥꯎꯁꯤꯡꯗ ꯑꯩꯅ ꯊꯝꯅꯤꯡꯕꯗꯤ, ꯂꯥꯏꯚꯁꯤꯁꯨ ꯑꯩ ꯇꯦꯟꯅ ꯂꯣꯏꯁꯤꯜꯂꯝꯒꯦ꯫ ꯁꯦꯡꯅ ꯑꯩꯅ ꯍꯦꯛꯇ ꯐꯔꯦ ꯍꯥꯏꯔꯒ, ꯃꯩꯇꯩ ꯏꯆꯤꯜ ꯏꯅꯥꯎ ꯐꯔꯦ ꯍꯥꯏꯔꯒ ꯍꯦꯛꯇ ꯆꯠꯄ ꯌꯥꯔꯣꯏ꯫ ꯑꯩꯉꯣꯟꯗ ꯇꯝꯕꯤꯕ ꯑꯣꯖꯥ ꯒꯨꯔꯨꯁꯤꯡꯗꯨꯅ ꯃꯩꯇꯩ ꯏꯆꯤꯜ ꯏꯅꯥꯎꯁꯤꯡꯁꯤ ꯖꯕꯥꯜ ꯂꯩꯕꯅꯤ, ꯃꯈꯣꯏ ꯃꯆꯤꯟ ꯊꯤꯗꯕꯅꯤ, ꯁꯨꯃꯥꯏꯅ ꯊꯛꯁꯤ ꯈꯥꯁꯤ ꯕꯦꯕꯥꯔ ꯂꯩꯕꯅꯤ ꯍꯥꯏꯕꯁꯦ ꯑꯩꯉꯣꯟꯗ ꯇꯝꯕꯤꯔꯛꯄꯗ ꯌꯥꯎꯕꯒꯤ ꯃꯗꯨꯏꯗꯨ ꯌꯥꯔꯦꯅ ꯑꯩꯅ ꯂꯧꯖꯕꯅꯤ꯫ ꯃꯁꯤꯗ ꯑꯩꯈꯣꯏꯒꯤ ꯃꯩꯇꯩ ꯏꯆꯤꯜ ꯏꯅꯥꯎ ꯂꯣꯏꯅ ꯐꯔꯦ ꯅꯠꯇ꯭ꯔꯒ ꯐꯠꯇꯦ ꯍꯥꯏꯕꯒꯤ ꯅꯠꯇꯦ, ꯑꯩꯒꯤ ꯊꯃꯣꯏꯗ ꯑꯦꯛꯁꯦꯞ ꯇꯧꯖꯕꯗꯨꯅꯤ꯫ ꯑꯗꯣ ꯃꯄꯥꯟꯗ ꯊꯣꯛꯂꯒ ꯍꯥꯏꯔꯛꯄꯅꯤ꯫ ꯑꯗꯣ ꯅꯣꯏ ꯋꯥꯈꯜꯗ ꯈꯜꯂꯤꯁꯤꯅ ꯑꯩꯈꯣꯏꯒꯤ ꯃꯩꯇꯩ ꯏꯆꯤꯜ ꯏꯅꯥꯎꯗꯒꯤ ꯀꯅꯥ ꯀꯅꯥꯒꯨꯝꯕꯅ ꯉꯥꯎꯁꯟꯅꯔꯒ ꯁꯤꯗ ꯍꯥꯏꯕ꯭ꯔꯤꯠꯁꯤꯡꯅ ꯉꯥꯡꯕꯗ ꯌꯦꯠꯅꯔꯦ, ꯃꯩꯇꯩ ꯄꯨꯝꯅꯃꯛꯀ ꯊꯤꯅꯔꯦ꯫ ꯅꯣ, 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 ꯑꯗꯨ ꯅꯠꯇꯦ꯫ ꯃꯇꯝ ꯄꯨꯝꯕꯗ ꯃꯩꯇꯩ ꯄꯥꯉꯜ ꯀꯥꯏꯅꯕ ꯌꯥꯔꯣꯏ꯫ ꯑꯩꯅ ꯃꯃꯥꯡꯗꯁꯨ ꯍꯥꯏꯕꯅꯤ, ꯃꯩꯇꯩ ꯃꯨꯠꯄꯗ ꯄꯥꯉꯜ ꯌꯥꯎꯒꯅꯤ, ꯄꯥꯉꯜ ꯃꯨꯠꯄꯗ ꯃꯩꯇꯩ ꯌꯥꯎꯒꯅꯦꯅ꯫ ꯑꯅꯤꯁꯤ꯫ ꯄꯥꯉꯜ ꯍꯥꯏꯔꯤꯁꯤꯗꯒꯤ ꯃꯩꯇꯩ ꯍꯥꯏꯅ ꯇꯞꯄꯤꯁꯦ ꯅꯨꯡꯁꯤꯅꯕꯩ ꯇꯥꯔꯝ ꯑꯦꯟ ꯀꯟꯗꯤꯁꯟꯗꯅꯤ꯫ ꯃꯥꯂꯦꯝꯗ ꯂꯣꯜ ꯑꯅꯤ ꯁꯨꯕ ꯖꯥꯇꯤ ꯑꯃꯐꯥꯎ ꯂꯩꯇꯦ꯫ ꯁꯤ ꯈꯪꯖꯤꯟꯒꯗꯕꯅꯤ꯫ ꯑꯗꯨꯅ ꯑꯩꯕꯨ ꯍꯜꯂꯒꯁꯨ ꯑꯩ ꯊꯕꯛ ꯂꯥꯏꯐꯇ ꯅꯠꯇ꯭ꯔꯒ ꯚꯤꯗꯤꯑꯣ ꯁꯦꯝꯕꯁꯨ ꯑꯩ ꯅꯪꯗꯦ ꯊꯣꯏꯅ꯫ ꯑꯗꯣ ꯂꯥꯏꯐꯇ ꯑꯣꯏꯅ ꯗꯛ ꯂꯥꯎꯅ ꯅꯝꯃ ꯊꯥꯗꯣꯛꯈꯤꯕ ꯐꯩꯌꯦꯅ ꯑꯩ ꯊꯥꯔꯛꯑꯕꯅꯤ꯫ ꯑꯗꯨꯅ ꯑꯩꯒꯤ ꯑꯄꯥꯝꯕꯗꯨꯅꯤ꯫ ꯑꯗꯨꯗ ꯅꯈꯣꯏꯅ ꯑꯩꯅ ꯃꯩꯇꯩ ꯄꯨꯝꯅꯃꯛ ꯐꯔꯦ ꯍꯥꯏꯔ ꯅꯣꯏꯅ ꯍꯦꯛꯇ ꯑꯗꯨ ꯆꯠꯄ ꯌꯥꯔꯣꯏ, ꯂꯩꯕꯥꯛ ꯃꯤꯌꯥꯝ ꯈꯪꯉꯤ꯫ ꯑꯗꯩ ꯄꯥꯉꯜ ꯄꯨꯝꯅꯃꯛ ꯐꯔꯦ ꯍꯥꯏꯔꯒ ꯑꯩꯅ ꯆꯠꯄ ꯌꯥꯔꯣꯏ, ꯅꯥꯒꯥ ꯄꯨꯝꯅꯃꯛ ꯐꯩ ꯍꯥꯏꯔ ꯆꯠꯄ ꯌꯥꯔꯣꯏ, ꯂꯩꯕꯥꯛ ꯃꯤꯌꯥꯝ ꯂꯣꯏꯅ ꯈꯪꯅꯕ ꯉꯥꯛꯇꯅꯤ꯫ ꯑꯗꯣ ꯑꯩꯅ ꯃꯌꯥꯝꯗ ꯈꯜꯍꯟꯅꯤꯡꯉꯤꯕ ꯋꯥꯈꯜꯗꯤ ꯏꯁꯣꯔ ꯑꯃꯠꯇꯅꯤ, God is one꯫ ꯑꯩꯈꯣꯏꯅ ꯇꯧꯔꯤꯕ ꯈꯨꯗꯤꯡꯃꯛꯁꯤ ꯃꯤꯅ ꯃꯕꯨꯛ ꯅꯥꯅꯕ, ꯃꯤꯒꯤ ꯙꯔꯃ ꯑꯃꯅ ꯁꯣꯛꯅꯕ ꯊꯕꯛ ꯇꯧꯕ ꯌꯥꯗꯦ ꯍꯥꯏꯕꯁꯤ ꯅꯁꯥꯒꯤ ꯊꯃꯣꯏꯗ ꯐꯤꯔꯦꯞ ꯑꯃ ꯂꯦꯞꯄꯒ ꯃꯗꯨꯗ ꯂꯩꯕꯥꯛ ꯃꯤꯌꯥꯝꯒꯤꯅꯦꯅ ꯊꯣꯛꯄꯤꯔꯛꯑꯣ꯫ ꯄ꯭ꯔꯃꯣꯗ ꯁꯤꯡ ꯍꯥꯏꯁꯤ ꯌꯦꯡꯉꯨꯅꯦ, ꯑꯁꯤꯕꯨ ꯃꯩꯇꯩ ꯂꯤꯄꯨꯟꯒꯤ ꯆꯤꯞꯅꯦꯌꯦ꯫ ꯃꯆꯤꯟ ꯃꯈꯥꯗꯤ ꯑꯀꯥꯝꯄꯦꯠ ꯄꯥꯏꯔꯒ ꯑꯩꯉꯣꯟꯗ ꯄꯜꯍꯩꯗꯕꯗꯨ ꯆꯥꯕ, ꯑꯗꯨꯗꯒꯤ ꯑꯗꯨ ꯑꯁꯤꯅ ꯅꯪꯒꯤ ꯏꯃꯥ ꯏꯄꯥꯗ ꯂꯣꯏ ꯌꯥꯎꯅꯔꯤꯕꯗꯣ ꯑꯗꯨꯏꯗꯨ ꯃꯆꯤꯟ ꯄꯜꯂꯒ ꯑꯩꯒꯤꯗ ꯉꯥꯡꯉꯛꯏꯕ ꯀꯣꯃꯦꯟꯗ꯫ ꯇꯧꯖꯧ, ꯀꯩꯁꯨ ꯀꯥꯏꯗꯦ, ꯅꯪ ꯑꯍꯟꯅꯤ꯫ ꯑꯩꯗꯤ ꯅꯪꯉꯣꯟꯗ ꯑꯣꯟꯁꯜꯂꯒ ꯅꯆꯤꯟꯁꯨ ꯊꯤꯗꯦ꯫ ꯅꯥꯕ ꯐꯔꯕ꯭ꯔꯥꯅ ꯍꯪꯈꯤꯕꯅꯤ ꯑꯩꯗꯤ ꯐꯖꯅ꯫ ꯃꯥ ꯃꯆꯤꯟ ꯊꯤꯔꯒ ꯄ꯭ꯔꯃꯣꯗꯅ ꯍꯥꯏꯔꯛꯏꯅꯤꯀꯣ, ꯑꯩꯅ ꯅꯥꯕ ꯐꯔꯕ꯭ꯔꯥꯅ ꯍꯥꯏꯕꯅꯤ꯫ ꯑꯗꯨꯅ ꯃꯌꯥꯝꯗ ꯑꯩꯅ ꯊꯝꯖꯅꯤꯡꯉꯤꯗꯤ, ꯑꯩꯈꯣꯏꯒꯤꯗꯁꯨ ꯃꯆꯨꯝ ꯆꯥꯕ, ꯍꯧꯖꯤꯛ ꯑꯩꯈꯣꯏꯒꯤ ꯃꯩꯇꯩ ꯏꯆꯤꯜ ꯏꯅꯥꯎ ꯑꯃꯅ ꯀꯃꯦꯟꯗ ꯍꯥꯏꯔꯤꯗꯨ ꯌꯥꯝ ꯆꯨꯝꯃꯤ꯫ ꯃꯆꯨꯝ ꯆꯥꯕ ꯚꯦꯔꯤ ꯀꯥꯏꯟ ꯑꯣꯐ ꯄꯔꯁꯟ ꯂꯩ꯫ ꯅꯥꯝꯅ ꯄꯥꯉꯜ ꯑꯣꯏꯕ, ꯄꯥꯉꯜꯒꯤ ꯃꯤꯡ ꯁꯤꯖꯤꯟꯅꯕ, ꯑꯗꯨ ꯊꯕꯛꯅ ꯑꯇꯣꯞ ꯑꯇꯣꯞꯄꯒꯤ ꯄꯥꯉꯜꯗꯁꯨ ꯆꯠꯅꯗꯕ, ꯑꯗꯩ ꯑꯦꯟꯇꯤ ꯁꯣꯁꯦꯜ ꯑꯣꯏꯕ, ꯑꯗꯒꯤ ꯑꯦꯅꯤ ꯑꯣꯜ ꯀꯝꯃꯨꯅꯤꯇꯤꯁꯅ ꯌꯥꯅꯤꯡꯉꯣꯏꯗꯕ ꯊꯕꯛ ꯇꯧꯕ ꯃꯌꯥꯝ ꯂꯩꯔꯤꯕꯅꯤ꯫ ꯑꯗꯨ ꯁꯨꯝꯕꯁꯤꯡꯁꯤ ꯌꯥꯝꯅ ꯀꯩꯗꯧꯔꯣꯏꯁꯤ꯫ ꯑꯩꯉꯣꯟꯗ ꯑꯦꯇꯦꯛ ꯇꯧꯕꯗꯨꯗꯤ ꯑꯩꯈꯣꯏ ꯄꯥꯉꯜꯗꯒꯤꯁꯨ ꯇꯧꯏ, ꯃꯩꯇꯩꯗꯁꯨ ꯇꯧꯏ, ꯃꯌꯥꯝ ꯇꯧꯏ꯫ ꯃꯩꯇꯩ ꯂꯣꯏꯅꯃꯛꯅ ꯅꯠꯇꯦ, ꯄꯥꯉꯜ ꯂꯣꯏꯅꯃꯛꯅ ꯅꯠꯇꯦ꯫ ꯃꯗꯨꯗꯤ ꯑꯩꯈꯣꯏꯒꯤ ꯂꯩꯕꯥꯛ ꯃꯤꯌꯥꯝꯒꯤ ꯃꯃꯥꯡꯗ ꯋꯥ ꯊꯝꯃꯛꯑꯗꯤ ꯅꯦꯒꯦꯇꯤꯞ ꯄꯣꯖꯤꯇꯤꯞ ꯂꯩꯒꯅꯤ꯫ ꯑꯗꯨ ꯑꯩꯈꯣꯏ ꯀꯟꯇ꯭ꯔꯣꯜ ꯇꯧꯕ ꯍꯩꯖꯩ꯫ ꯅꯣꯏꯅ ꯀꯃꯦꯟ ꯊꯤꯅ ꯄꯤꯔꯛꯑꯁꯨ ꯑꯩꯈꯣꯏ ꯅꯈꯣꯏꯗ ꯊꯤꯔꯒ ꯍꯜꯂꯛꯑꯔꯣꯏ꯫ ꯃꯗꯨ ꯑꯩꯈꯣꯏꯅ ꯍꯟꯕꯒꯤ ꯃꯊꯧꯁꯨ ꯇꯥꯗꯦ꯫ ꯃꯔꯝꯗꯤ ꯑꯩꯈꯣꯏꯅ ꯅꯈꯣꯏꯕꯨ ꯐꯥꯔꯨꯕ ꯅꯠꯇꯦ, ꯇꯥꯕꯤꯌꯨ ꯂꯥꯎꯅ ꯀꯧꯕ ꯅꯠꯇꯦ꯫ ꯑꯩꯈꯣꯏꯅ ꯑꯩꯒꯤ ꯏꯁꯥꯒꯤ ꯁꯣꯁꯦꯜ ꯄ꯭ꯂꯦꯠꯐꯣꯝ, ꯑꯩꯒꯤ ꯃꯣꯕꯥꯏꯜꯁꯤꯗꯒꯤ ꯉꯥꯡꯖꯕꯅꯤ, ꯑꯆꯨꯝꯕ ꯌꯥꯎꯔꯦ ꯂꯧꯁꯤꯟꯕꯤꯌꯨ, ꯁꯨꯃꯥꯏꯅ ꯊꯝꯕꯅꯤ꯫ ꯑꯗꯨꯗ ꯑꯩ ꯗꯥꯏꯔꯦꯛ ꯑꯣꯏꯅ ꯑꯩꯉꯣꯟꯗ ꯁꯦꯟꯁ ꯑꯃꯃꯝꯗ ꯆꯠꯂꯒ ꯑꯩꯈꯣꯏꯗ ꯈꯣꯏꯗꯧ ꯁꯥꯎꯅꯕ ꯇꯧꯕꯗꯣ ꯑꯗꯨ ꯁꯥꯎꯔꯔꯣꯏ, ꯅꯣꯏ ꯉꯥꯡꯖꯔꯣ ꯑꯗꯨꯝ꯫ ꯑꯗꯣ ꯉꯁꯥꯏ ꯍꯥꯏꯈ꯭ꯔꯦ, ꯏꯔꯝꯗꯝꯗ ꯂꯩꯔꯤꯕ ꯏꯔꯤꯜꯁꯥ ꯄꯨꯝꯅꯃꯛ ꯐꯩꯌꯦꯅ ꯑꯩ ꯍꯥꯏꯖꯔꯤ ꯁꯤꯗꯁꯨ꯫ ꯑꯗꯨꯒ ꯃꯅꯤꯄꯨꯔꯗ ꯃꯩꯇꯩ ꯁꯦꯡꯗꯕꯁꯤ ꯅꯠꯇꯦꯀꯣ, ꯃꯩꯇꯩ ꯑꯁꯦꯡꯕ ꯄꯤꯌꯣꯔꯁꯤꯡ, ꯅꯤꯡꯊꯧ ꯄꯥꯜꯂꯤꯉꯩ ꯃꯇꯝꯗ ꯂꯩꯔꯛꯄ ꯃꯩꯇꯩ ꯄꯤꯌꯣꯔꯁꯤꯡꯁꯦ, ꯁꯤꯁꯤꯅ ꯄꯥꯉꯜ ꯑꯣꯏꯁꯅꯨ, ꯀꯨꯀꯤ ꯑꯣꯏꯁꯅꯨ, ꯅꯥꯒꯥ ꯑꯣꯏꯁꯅꯨ, ꯑꯝꯐꯥꯎ ꯍꯥꯏꯊꯤꯕ ꯉꯥꯡꯉꯣꯏ꯫ ꯃꯈꯣꯏ ꯕꯤꯒ ꯕ꯭ꯔꯗꯔꯅꯤ ꯑꯃꯗꯤ ꯒꯥꯔꯖꯤꯌꯥꯟꯁꯅꯤ, ꯃꯅꯤꯄꯨꯔꯒꯤ ꯃꯄꯨ ꯃꯈꯣꯏꯅꯤ꯫ ꯃꯈꯣꯏꯅ ꯉꯥꯛ ꯁꯦꯟꯕꯤꯔꯒ, ꯃꯈꯣꯏꯅ ꯃꯦꯖꯣꯔꯤꯇꯤꯅꯤ, ꯃꯈꯣꯏꯅ ꯂꯣꯏꯅꯃꯛ ꯃꯅꯤꯄꯨꯔꯁꯤ ꯂꯦꯞꯄꯛꯄꯗ ꯑꯆꯧꯕ ꯊꯧꯗꯥꯡ ꯃꯈꯣꯏꯅ ꯃꯀꯣꯛ ꯃꯔꯨ ꯑꯣꯏꯔꯒ ꯂꯥꯛꯄꯅꯤ꯫ ꯍꯧꯖꯤꯛꯁꯨ ꯂꯩꯒꯅꯤ, ꯍꯌꯦꯡꯁꯨ ꯂꯩꯒꯅꯤ, ꯃꯥꯂꯦꯝꯁꯤ ꯀꯥꯏꯗ꯭ꯔꯤꯐꯥꯎ ꯂꯩꯒꯅꯤꯅ ꯑꯩ ꯊꯥꯖꯕ ꯂꯩ꯫ ꯉꯂꯞꯇꯪꯒꯤ ꯍꯧꯖꯤꯛ ꯃꯈꯣꯏꯅ ꯉꯂꯞ ꯉꯂꯞꯁꯨ ꯄꯉꯥꯡꯇ ꯉꯥꯡꯉꯒ ꯑꯗꯨꯝ ꯇꯧꯖꯔꯤꯕꯅꯦꯕ, ꯇꯧꯖꯁꯅꯨ꯫ ꯑꯗꯨꯅ ꯑꯩꯈꯣꯏꯒꯤ, ꯑꯗꯨꯅ ꯏꯆꯤꯜ ꯏꯅꯥꯎꯁꯤꯡꯗ ꯑꯩꯅ ꯍꯥꯏꯖꯅꯤꯡꯕꯗꯤ, ꯅꯁꯤꯃꯨꯗꯤꯟ ꯀꯥꯖꯤ ꯕꯤꯒ ꯐꯦꯟ꯫ ꯏꯆꯤꯜ ꯏꯅꯥꯎ, thank you, thank you, Pramod. ꯃꯤꯁꯨ ꯅꯠꯇꯦ, ꯃꯥꯗꯤ ꯖꯪꯒꯜꯗ ꯐꯦꯟ ꯐꯟ ꯆꯣꯡꯕꯗꯨꯅꯤ꯫ ꯍꯣꯏ, ꯍꯣꯏ꯫ ꯑꯗꯨꯅ ꯑꯩꯈꯣꯏꯒꯤ ꯏꯆꯤꯜ ꯏꯅꯥꯎꯁꯤꯡꯗ ꯑꯩꯅ ꯍꯦꯛꯇ ꯃꯩꯇꯩ ꯆꯩꯔꯦ ꯅꯠꯇ꯭ꯔꯒ ꯑꯩꯈꯣꯏ ꯃꯩꯇꯩ ꯏꯆꯤꯜ ꯏꯅꯥꯎꯗ ꯆꯩꯔꯦꯅ ꯍꯦꯛꯇ ꯍꯔꯥꯎꯕꯁꯨ ꯇꯧꯒꯅꯨ, ꯄꯥꯉꯜꯗ ꯆꯩꯔꯦꯅ ꯍꯦꯛꯇ ꯁꯥꯎꯕꯁꯨ ꯇꯧꯒꯅꯨ꯫ ꯃꯁꯤ ꯁꯣꯁꯤꯌꯦꯜꯒꯤ ꯋꯥ ꯉꯥꯡꯉ ꯋꯥꯟ ꯁꯥꯏꯗꯀꯤ ꯋꯥ ꯂꯥꯎꯔꯒ ꯂꯩꯕ ꯅꯨꯄꯥꯗꯣ ꯁꯣꯁꯤꯌꯦꯜ ꯑꯦꯛꯇꯤꯚꯤꯁ ꯅꯠꯇꯦ꯫ ꯑꯩ ꯑꯦꯛꯁꯦꯞ ꯇꯧꯔꯣꯏ ꯅꯣꯏꯅ ꯇꯧꯔꯁꯨ꯫ ꯑꯦꯅꯤ ꯏꯁꯨꯗ, ꯅꯍꯥꯟ ꯐꯣꯔ ꯑꯦꯛꯖꯥꯝꯄꯜꯅꯤ, ꯑꯩꯈꯣꯏꯒꯤ ꯀꯨꯀꯤ ꯏꯆꯤꯜ ꯏꯅꯥꯎꯁꯤꯡꯗ ꯑꯩꯅ ꯍꯥꯏꯊꯤꯕ ꯅꯠꯇꯦ꯫ ꯀꯨꯀꯤꯂꯦꯟ ꯖꯤꯟꯗꯥꯕꯥꯗ, ꯃꯩꯇꯩꯁꯤ ꯔꯤꯐ꯭ꯌꯨꯖꯤꯅꯤꯅ ꯑꯩꯈꯣꯏꯒꯤ ꯀꯔꯤꯔꯣꯝꯗꯩ, ꯆꯩꯅꯥꯔꯣꯝꯗꯩ ꯂꯥꯛꯄꯅꯤꯅ ꯗꯦꯜꯂꯤꯗ ꯂꯥꯎꯊꯣꯔꯛꯑꯦꯕ꯫ RSSꯀꯤ, ꯃꯣꯏꯁꯨ ꯃꯅꯨꯡꯗ ꯆꯟꯕ ꯑꯣꯔꯒꯅꯥꯏꯖꯦꯁꯟ ꯑꯃꯅꯤ, ꯑꯗꯨꯒꯤ ꯄ꯭ꯔꯁꯤꯗꯦꯟ ꯃꯌꯥꯡꯗꯨ ꯂꯥꯎꯊꯣꯔꯛꯏꯃꯦꯕ꯫ ꯑꯗꯨꯗ ꯅꯠꯇ꯭ꯔꯣ ꯑꯩꯅ ꯐꯥꯁ ꯊꯣꯛꯂꯛꯑꯒ, "ꯅꯣ, ꯃꯅꯤꯄꯨꯔꯗ ꯀꯨꯀꯤꯂꯦꯟ ꯂꯩꯇꯦ, ꯀꯨꯀꯤꯂꯦꯟ ꯍꯥꯏꯕ ꯃꯃꯤꯡ ꯂꯩꯇꯦ, ꯃꯅꯤꯄꯨꯔ ꯏꯁ ꯃꯅꯤꯄꯨꯔ, ꯃꯅꯤꯄꯨꯔꯗ ꯃꯅꯤꯄꯨꯔ ꯄꯤꯄꯜ ꯈꯛꯇꯅꯤ, ꯃꯅꯤꯄꯨꯔ ꯍꯥꯏꯕꯁꯤꯗꯤ ꯑꯇꯣꯞꯄ ꯂꯩꯇꯦꯅ" ꯌꯦꯠꯅꯈꯤꯕꯗꯣ ꯑꯩꯅꯦꯕ꯫ ꯑꯃꯗꯤ ꯃꯩꯇꯩ ꯍꯥꯏꯕꯁꯤ ꯔꯤꯐ꯭ꯌꯨꯖꯤ ꯅꯠꯇꯦꯅ ꯑꯩ ꯍꯥꯏꯈꯤꯕꯗꯣ ꯑꯩꯅꯅꯦꯕ꯫ ꯑꯗꯣ ꯑꯩꯈꯣꯏꯗꯤ ꯄꯥꯉꯜ ꯈꯛꯀꯤ ꯉꯥꯡꯉꯦꯅ ꯃꯌꯥꯝꯅ ꯈꯟꯕ ꯈꯔ ꯑꯃ ꯌꯥꯎꯔꯤ꯫ ꯑꯗꯨꯁꯨ ꯂꯥꯟꯅ ꯎꯒꯅꯤꯀꯣ꯫ ꯅꯣꯡꯃ ꯐꯖꯅ ꯁ꯭ꯇꯗꯤ ꯇꯧꯕꯤꯌꯨ꯫ ꯑꯩꯒꯤ ꯚꯤꯗꯤꯑꯣꯁꯤꯡ, ꯃꯃꯥꯡꯒꯤ ꯄꯣꯁꯁꯤꯡ ꯌꯦꯡꯕꯤꯌꯨ, ꯑꯗꯨꯝ ꯒ꯭ꯌꯥꯟ ꯇꯥꯔꯛꯀꯅꯤ꯫ ꯑꯗꯨꯒ ꯄꯥꯉꯜ ꯏꯆꯤꯜ ꯏꯅꯥꯎꯅꯁꯨ ꯃꯩꯇꯩ ꯈꯛꯀꯤ ꯉꯥꯡꯉꯦꯅ ꯈꯟꯕꯗꯣ ꯑꯗꯨꯁꯨ ꯈꯟꯒꯅꯨꯕ꯫ ꯑꯩꯈꯣꯏ ꯄꯥꯉꯜꯗꯁꯨ ꯑꯁꯣꯏꯕ ꯃꯌꯥꯝ ꯑꯩ ꯉꯥꯡꯕꯅꯤ꯫ ꯑꯩ ꯊꯤꯅ ꯊꯤꯅ ꯉꯥꯡꯕꯅꯤ ꯑꯩꯈꯣꯏ ꯄꯥꯉꯜꯗꯅ ꯍꯦꯟꯅ꯫ ꯃꯔꯝꯗꯤ ꯑꯩꯒꯤ ꯖꯥꯇꯤꯁꯦ ꯁꯤ ꯆꯨꯝꯍꯟꯗꯕ ꯌꯥꯗꯦꯕ, ꯑꯩꯒꯤ ꯐꯨꯔꯨꯞꯁꯤ꯫ ꯃꯤꯒꯤ ꯖꯥꯇꯤꯗ ꯋꯥꯔꯛꯄꯒꯤ ꯃꯃꯥꯡꯗ ꯑꯩꯈꯣꯏꯒꯤ ꯖꯥꯇꯤꯁꯦ ꯁꯤ ꯍꯥꯟꯅ ꯋꯥꯔꯛꯄ ꯃꯊꯧ ꯇꯥꯏꯅ ꯑꯩ ꯄꯥꯡꯒꯜꯗꯁꯨ ꯌꯥꯝ ꯊꯤꯅ ꯆꯩꯕꯅꯦꯕ꯫ ꯁꯤꯗ ꯑꯩꯈꯣꯏ ꯀꯃꯦꯟꯗ ꯑꯩꯉꯣꯟꯗ ꯌꯥꯎꯔꯤꯗꯣ ꯇꯣꯛꯄꯤꯔꯣ, ꯑꯗꯨ ꯇꯧꯔꯣꯅ ꯑꯩꯈꯣꯏ ꯄꯥꯡꯒꯜꯗꯁꯨ ꯃꯌꯥꯝ ꯌꯥꯎꯔꯤꯗꯨꯗꯤ꯫ ꯌꯥꯝꯅ ꯁꯥꯊꯤ ꯁꯥꯊꯤꯕ ꯀꯃꯦꯟ ꯄꯤꯔꯤꯕ꯫ ꯑꯁꯨꯝꯕꯁꯤ ꯃꯆꯨꯝ ꯆꯥꯕꯅꯦꯕ, ꯀꯦꯅ ꯊꯣꯛꯑ ꯀꯨ ꯂꯣꯏꯁꯟꯕ ꯀꯥꯡꯕꯨꯅꯦꯕ꯫ ꯃꯈꯣꯏꯁꯦ ꯊꯣꯡꯒꯥꯟ ꯂꯥꯟꯊꯣꯛꯑꯒ ꯅꯠꯇ꯭ꯔꯒ ꯁ꯭ꯇꯦꯠ ꯑꯃꯗ ꯂꯥꯟꯊꯣꯛꯑꯒ ꯄ꯭ꯔꯤꯊꯤꯕꯤ ꯃꯐꯝ ꯑꯃꯗ ꯂꯩꯇꯦ, ꯀꯦꯅ ꯊꯣꯛꯑꯒ ꯎꯀꯨꯗ ꯂꯣꯏꯁꯟꯕ ꯃꯣꯏꯁꯤ ꯈꯨꯗꯩꯗ ꯏꯁꯇ꯭ꯔꯤ ꯇꯛꯄ ꯀꯥꯡꯕꯨꯅꯦꯕ꯫ ꯑꯗꯨꯅ ꯃꯈꯣꯏꯁꯤꯡꯁꯤꯗꯤ ꯀꯔꯤꯝꯇ ꯃꯁꯥꯗꯨꯗꯤ ꯄꯨꯂꯤꯁ ꯁ꯭ꯇꯦꯁꯟ ꯑꯃ ꯅꯠꯇ꯭ꯔꯒ ꯀꯔꯤꯒꯨꯝꯕ ꯂꯩꯕꯥꯛꯀꯤ ꯑꯣꯏꯕ ꯋꯥꯍꯩ ꯑꯃ ꯍꯥꯏꯕ ꯍꯩꯖꯗ꯭ꯔꯕ, ꯉꯝꯖꯗ꯭ꯔꯕ, ꯃꯤꯅ ꯇꯧꯔꯛꯄꯗꯁꯨ ꯋꯥꯏꯈꯨ ꯀꯜꯆꯔ ꯆꯤꯡꯊꯕꯅꯦꯕ꯫ ꯑꯗꯣ ꯑꯩꯈꯣꯏ ꯄꯥꯉꯜꯗꯁꯨ ꯂꯩ, ꯑꯗꯨꯅ ꯑꯩꯈꯣꯏꯒꯤ ꯃꯩꯇꯩꯗꯁꯨ ꯂꯩ꯫ ꯃꯁꯤ ꯄꯨꯝꯅꯃꯛꯁꯤꯗꯤ ꯖꯥꯇꯤ ꯈꯨꯗꯤꯡꯃꯛꯇ ꯂꯩꯒꯅꯤ꯫ ꯑꯗꯨꯅ ꯑꯩꯅ ꯉꯁꯤ ꯌꯧꯐꯥꯎꯗ ꯑꯩ ꯏꯁꯣꯔꯅ, ꯑꯩꯒꯤ ꯑꯜꯂꯥꯅ ꯑꯩꯒꯤ ꯄꯨꯟꯁꯤꯁꯤꯅ ꯊꯝꯕꯤꯔꯤ ꯐꯥꯎꯒꯤꯗꯤ ꯃꯅꯤꯄꯨꯔꯗ ꯑꯩ ꯀꯝꯃꯨꯅꯦꯜꯒꯤ ꯋꯥꯐꯝ ꯁꯨꯛꯊꯝ ꯊꯝꯖꯔꯣꯏ, ꯑꯃꯗꯤ ꯉꯥꯡꯁꯨ ꯉꯥꯡꯉꯣꯏ, ꯉꯥꯡꯁꯨ ꯉꯥꯡꯗ꯭ꯔꯤ꯫ ꯑꯗꯨꯒ ꯃꯤꯒꯤ ꯙꯔꯃ ꯑꯃꯁꯨ ꯁꯤꯊꯔꯣꯏ, ꯃꯤꯒꯤ ꯂꯥꯏ ꯇꯤꯟ ꯄꯜꯂꯒ ꯃꯤꯒꯤ ꯀꯔꯤꯁꯤꯡꯗꯁꯨ ꯑꯩ ꯉꯁꯤ ꯐꯥꯎꯕ ꯍꯥꯏꯊꯤꯕ ꯅꯠꯇ꯭ꯔꯒꯅ ꯑꯩꯈꯣꯏꯒꯤ ꯕꯦꯠ ꯃꯤꯅ ꯂꯥꯟꯅ ꯈꯟꯒꯗꯕ, ꯑꯗꯒꯤ ꯂꯥꯟꯅ ꯎꯒꯗꯕ ꯑꯗꯨꯒꯨꯝꯕ ꯑꯩꯈꯣꯏ ꯍꯥꯏꯖꯔꯣꯏ, ꯍꯥꯏꯕꯁꯨ ꯌꯥꯗꯦ ꯑꯩꯈꯣꯏꯗ꯫ ꯏꯁꯥꯒꯤ, ꯑꯩꯅ ꯆꯠꯆꯔꯤꯕ ꯏꯁꯂꯥꯝ ꯂꯥꯏꯅꯤꯡꯁꯤꯗ ꯑꯩꯒꯤ ꯃꯄꯨ ꯏꯁꯣꯔꯁꯤꯅ ꯌꯥꯕꯤꯒꯅꯤ ꯌꯥꯕꯤꯔꯣꯏ ꯐꯥꯎ ꯈꯪꯗ꯭ꯔꯤꯉꯩꯗ ꯑꯩꯅ ꯃꯤꯒꯤ ꯙꯔꯃꯒꯤ ꯑꯩꯅ ꯀꯔꯤꯒꯤ ꯆꯩꯗꯧꯔꯤꯃꯣ? ꯑꯩꯅ ꯀꯔꯤꯒꯤ ꯄꯥꯞ ꯂꯪꯁꯟꯗꯧꯔꯤꯃꯣꯕ? ꯃꯤꯒꯤ ꯙꯔꯃꯗ ꯀꯔꯦꯝ ꯀꯊꯥꯏꯅꯔꯒ ꯃꯤꯒꯤ ꯊꯃꯣꯏ ꯁꯣꯛꯍꯜꯂꯒ ꯑꯩꯅ ꯄꯥꯞ ꯀꯔꯤꯒꯤ ꯂꯪꯁꯟꯒꯗꯧꯔꯤꯃꯣꯕ? ꯃꯁꯤ ꯅꯣ ꯍ꯭ꯌꯨꯃꯦꯅꯤꯇꯤꯒꯤ ꯆꯠꯅ ꯄꯊꯥꯞ ꯅꯠꯇꯦ꯫ ꯃꯁꯤ ꯑꯩ ꯌꯥꯅꯤꯡꯗꯦ꯫ ꯑꯗꯨꯅ ꯏꯆꯤꯜ ꯏꯅꯥꯎꯁꯤꯡ, ꯉꯔꯥꯡꯁꯨ ꯂꯥꯏꯚ ꯇꯧꯏ, ꯉꯁꯤꯁꯨ ꯂꯥꯏꯚ ꯇꯧꯏꯅ ꯋꯥꯔꯧꯒꯅꯨ꯫ ꯑꯩ ꯁꯦꯡꯅ ꯚꯤꯗꯤꯑꯣ ꯅꯝꯃꯒ ꯊꯥꯗꯣꯛꯄꯁꯦ, ꯃꯁꯤꯒꯤ ꯍꯩꯅꯕꯁꯦ, ꯃꯁꯤꯗ ꯑꯩꯉꯣꯟꯗ ꯅꯨꯡꯉꯥꯏꯇꯕ ꯑꯃꯁꯨ ꯌꯥꯎꯏ꯫ ꯑꯗꯨꯅ ꯑꯩꯅ ꯁꯨꯝ ꯂꯥꯏꯚꯁꯤꯗ ꯑꯣꯏꯅ ꯊꯥꯔꯛꯄꯅꯤ꯫ ꯀꯅꯥꯒꯨꯝꯕꯅ ꯁꯤꯗꯁꯨ ꯋꯥꯖꯤꯗ ꯏꯐꯝ ꯍꯥꯏꯊꯣ, ꯋꯥꯖꯤꯗ ꯏꯍꯥꯟ ꯌꯥꯎꯔꯛꯑꯦ꯫ ꯑꯗꯣ ꯁꯤ ꯁꯨꯝ ꯁꯨꯝ ꯑꯩꯈꯣꯏ ꯄꯥꯉꯜꯗꯁꯨ ꯃꯌꯥꯝ ꯂꯩꯕꯅꯦꯕ, ꯑꯩꯉꯣꯟꯗ ꯑꯗꯨꯝ ꯀꯩꯗꯧꯕ꯫ ꯑꯗꯨꯅ ꯃꯈꯣꯏꯁꯤꯡꯁꯦ ꯑꯗꯨꯝ ꯑꯩꯈꯣꯏꯒꯤ ꯑꯗꯨꯝ ꯏꯖꯔꯁꯅꯨ ꯀꯃꯦꯟ, ꯑꯗꯨꯝ ꯑꯜꯂꯥꯅ ꯃꯥ ꯃꯥꯒꯤ ꯏꯁꯣꯔꯅ ꯍꯤꯁꯥꯞ ꯂꯧꯖꯔꯁꯅꯨ, ꯑꯜꯂꯥꯗ ꯁꯤꯟꯅꯈ꯭ꯔꯦꯀꯣ꯫ ꯇꯨꯄꯤꯗꯨꯒ ꯏꯕꯨꯡꯉꯣ꯫ ꯑꯗꯣ ꯇꯨꯄꯤꯗ ꯑꯃꯨꯛ ꯍꯥꯏꯔꯦ, ꯇꯨꯄꯤꯁꯦ ꯑꯩꯒꯤ ꯆꯠꯅꯕꯤꯅꯦ, ꯑꯩꯈꯣꯏꯒꯤ ꯁꯨꯅꯠꯀꯤ ꯇꯔꯤꯀꯥ ꯀꯧꯏ ꯃꯁꯤ꯫ ꯃꯁꯤ ꯎꯞꯄꯗ ꯀꯔꯤꯁꯨ ꯀꯥꯏꯗꯦ꯫ ꯃꯩꯇꯩ ꯏꯆꯤꯜ ꯏꯅꯥꯎꯒꯤꯁꯨ ꯑꯗꯨꯝ ꯂꯥꯏ ꯍꯔꯥꯎꯕꯗ ꯀꯔꯤꯗ ꯃꯌꯥꯝ ꯁꯦꯠꯂꯤꯗꯨꯅꯤ, ꯑꯗꯒꯤ ꯀꯣꯏꯌꯦꯠ ꯌꯦꯠꯂꯤꯗꯨꯅꯤ, ꯃꯌꯥꯝ ꯇꯧꯔꯤꯗꯨꯅꯤ꯫ ꯑꯗꯣ ꯑꯩꯈꯣꯏꯅ ꯀꯔꯦꯝꯅꯕ ꯌꯥꯕ ꯅꯠꯇꯦ꯫ ꯃꯤꯒꯤ ꯙꯔꯃꯒꯤ, ꯂꯥꯏꯅꯤꯡ ꯂꯥꯏꯁꯣꯟꯒꯤ, ꯆꯠꯅꯕꯤꯒꯤ, ꯃꯤꯒꯤ ꯀꯜꯆꯔꯗ ꯀꯔꯦꯝꯅꯔꯛꯀꯅꯨ꯫ ꯃꯗꯨꯒꯤꯗꯣ ꯑꯩ ꯊꯝꯖꯒꯦ꯫ ꯁꯂꯥꯝ, ꯁꯤꯟꯊꯥꯉꯥꯟꯕ ꯂꯨꯋꯥꯡꯆꯥ, ꯅꯉꯣꯟꯗꯅꯤꯀꯣ ꯍꯥꯏꯔꯤꯁꯦ꯫ ꯏꯁꯥꯠ ꯑꯂꯝ, ꯕ꯭ꯔꯣ, ꯀꯃꯦꯟ ꯄꯥꯕꯤꯔꯨꯅꯨ꯫ ꯑꯣꯀꯦ, ꯑꯣꯀꯦ, ꯄꯥꯔꯔꯣꯏ꯫ ꯑꯗꯨꯅꯦ, ꯐꯔꯦ, ꯌꯥꯏꯐꯔꯦ, ꯏꯆꯤꯜ ꯏꯅꯥꯎꯁꯤꯡ꯫ ꯑꯃꯨꯛꯇꯪ ꯑꯩ ꯁꯨꯝ ꯃꯣꯠꯇꯣ ꯐꯣꯡꯗꯣꯛꯑꯝꯖꯕꯅꯤ꯫ ꯃꯤꯒꯤ ꯃꯤꯔꯝꯁꯤꯗ ꯂꯩꯔꯤꯁꯤ ꯀꯔꯤꯅꯣ ꯍꯥꯏꯕꯗꯨ ꯁꯨꯝ ꯎꯍꯜꯂꯛꯄꯅꯤ꯫ ꯀꯅꯥꯒꯨꯝꯕ ꯂꯧꯁꯤꯟꯕ ꯌꯥꯕ ꯑꯣꯏꯔꯗꯤ, ꯁꯤ ꯑꯦꯁ ꯃꯤꯒꯤ ꯂꯝꯗꯗꯤ ꯁꯨꯃꯥꯏꯅ ꯆꯥꯎꯈꯠꯈ꯭ꯔꯦꯀꯣ, ꯃꯤꯒꯤꯗꯗꯤ ꯃꯁꯖꯤꯗ ꯃꯃꯥꯡꯗ ꯍꯤꯟꯗꯨꯁꯨ ꯄꯣꯠ ꯌꯣꯜꯂꯤ, ꯌꯣꯜꯂꯁꯨ ꯗꯤꯁꯇꯔꯕ ꯑꯣꯏꯗꯦꯀꯣ, ꯃꯣꯏ ꯃꯁꯦꯟ ꯅꯨꯡꯁꯤꯅꯅ ꯂꯩ ꯍꯥꯏꯕꯁꯦ꯫ ꯃꯁꯤꯒꯤꯁꯤꯡꯁꯤ ꯅꯊꯃꯣꯏꯗ ꯁꯦꯞ ꯇꯧꯕ ꯌꯥꯕꯁꯤꯡ ꯇꯧꯁꯟꯕꯤꯌꯨ꯫ Thank you everyone. ꯏꯔꯝꯗꯝ ꯀꯥꯏꯕ ꯌꯥꯔꯣꯏ꯫ ꯌꯥꯏꯐꯔꯦ꯫